ꯅꯣꯏꯒꯤ ꯔꯦꯂꯤꯗꯤ ꯐꯖꯔꯦꯍꯦ꯫ ꯐꯖꯔꯦ꯫ ꯅꯣꯏꯒꯤ ꯔꯦꯂꯤꯗꯤ ꯐꯖꯔꯦ꯫ So hey guys, welcome back to my new video. ꯃꯌꯥꯝ, ꯉꯁꯤꯁꯨ ꯚꯤꯗꯤꯑꯣ ꯅꯨꯡꯉꯥꯏꯕ ꯑꯃ ꯄꯨꯔꯛꯑꯦ꯫ ꯇꯁꯦꯡꯅ ꯍꯥꯏꯔꯒꯗ ꯑꯩꯈꯣꯏꯒꯤ ꯖꯦꯁꯤꯀꯥꯁꯤ ꯑꯩꯗꯤ ꯂꯤꯟꯅ ꯆꯤꯛꯈ꯭ꯔꯦ ꯍꯥꯏꯗꯨꯗ ꯑꯩꯈꯣꯏꯒꯤ ꯁꯤꯈ꯭ꯔꯦ ꯀꯥꯏꯅ ꯈꯜꯂꯨꯔꯦ꯫ ꯑꯗꯨꯁꯨ ꯃꯁꯤꯁꯨ ꯍꯤꯡꯉꯝꯃꯦ ꯈꯪꯉꯕ꯫ ꯐꯅ ꯀꯨꯏꯅ ꯌꯥꯝ ꯊꯤꯅ ꯂꯩꯔꯒ ꯃꯇꯨꯡꯗ ꯑꯩꯅ ꯈꯜꯂꯦ ꯀꯣꯏꯃꯥꯡ ꯃꯥꯡꯈ꯭ꯔꯦ ꯀꯥꯏꯅ, ꯑꯩꯗꯤ ꯗꯥꯏꯔꯦꯛ ꯅ꯭ꯌꯨꯁꯄꯦꯄꯔꯗꯒ ꯍꯥꯞꯁꯤꯔꯥ ꯍꯥꯏꯅ ꯇꯧꯔꯕꯅꯦꯕ, ꯖꯦꯁꯤꯀꯥꯁꯤ ꯃꯥꯡꯈ꯭ꯔꯦ ꯃꯥꯡꯈ꯭ꯔꯦꯅ꯫ ꯑꯗꯨ ꯃꯍꯥꯛꯁꯦ ꯃꯥꯡꯉꯝꯗ꯭ꯔꯦ, ꯁꯤꯔꯝꯗ꯭ꯔꯦ꯫ ꯀꯗꯥꯏꯗ ꯂꯣꯠ ꯂꯩꯔꯨꯕ ꯈꯪꯗꯦ꯫ ꯃꯃꯥꯏ ꯃꯃꯤꯠꯀꯁꯦ ꯏꯄꯣꯝ ꯄꯣꯝꯃꯒ, ꯑꯗꯨ ꯂꯣꯏꯔꯒ ꯍꯥꯟꯅꯗꯒꯤ ꯃꯣꯏꯒꯤ ꯀꯨꯀꯤꯒꯤ ꯄꯥꯔꯇꯤꯁꯦ ꯁꯤꯔꯀꯥꯟꯗꯗꯤ ꯑꯩꯈꯣꯏꯒꯤ ꯇꯨꯃꯤꯟꯅ ꯂꯩꯕꯅꯦꯕꯀꯣ꯫ ꯑꯩꯈꯣꯏꯒꯤ ꯀꯨꯀꯤꯂꯦꯟꯅ ꯅꯠꯇ꯭ꯔꯒ ꯃꯣꯏ ꯀꯨꯀꯤꯂꯦꯟꯗꯨꯗ ꯑꯩꯈꯣꯏ ꯀꯨꯀꯤꯒꯤ ꯀꯨꯗꯨꯗ ꯍꯥꯞꯄ ꯃꯇꯝꯗꯗꯤ ꯃꯥ ꯇꯨꯃꯤꯟ ꯂꯩꯌꯦꯕ꯫ ꯑꯗꯣ ꯍꯟꯗꯛ ꯃꯔꯛ ꯑꯩꯈꯣꯏꯒꯤ ꯏꯝꯐꯥꯜꯒꯤ ꯇꯥꯎꯟ ꯃꯅꯨꯡꯗ ꯑꯩꯈꯣꯏꯒꯤ ꯏꯔꯥꯡꯒ ꯑꯩꯈꯣꯏꯒꯤ ꯀꯩꯅꯣ, ꯑꯩꯈꯣꯏꯒꯤ ꯁꯥꯇ꯭ꯔ ꯈꯔꯒ ꯁꯨꯃꯥꯏꯅ ꯑꯩꯈꯣꯏꯒꯤ ꯏꯁꯨ ꯈꯔ ꯊꯣꯛꯄꯁꯤꯗꯗꯤ ꯊꯣꯛꯂꯛꯏꯅꯦ, ꯈꯪꯉꯕ? ꯑꯩ ꯈꯪꯉꯦꯕ, ꯃꯁꯤ ꯃꯇꯥꯡꯁꯤꯗꯤ ꯖꯦꯁꯤꯀꯥ ꯊꯣꯛꯂꯛꯀꯅꯤ ꯍꯥꯏꯁꯦ, ꯈꯪꯉꯕ? ꯃꯣꯏꯒꯤ ꯁꯤꯕ ꯃꯇꯥꯡꯗꯗꯤ ꯊꯣꯛꯂꯛꯑꯣꯏꯕ, ꯈꯪꯉꯕ? ꯑꯩꯈꯣꯏꯒꯤ ꯃꯩꯇꯩ ꯈꯔ, ꯑꯩꯈꯣꯏ ꯃꯁꯦꯟ ꯈꯔ ꯀꯩꯅꯣ ꯇꯧꯔꯛꯄ ꯑꯣꯏꯇꯥꯔꯗꯤ ꯊꯣꯛꯂꯛꯑꯅꯦꯕ, ꯃꯃꯤꯠꯁꯦ ꯐꯨꯠꯂꯝ ꯐꯥꯎꯗꯣꯔꯛꯑꯅꯦꯕ, ꯈꯪꯉꯕ? ꯑꯩꯈꯣꯏꯒꯤ ꯀꯔꯤ, ꯂꯥꯡꯒꯨꯏꯒꯤ ꯃꯀꯣꯟꯗꯒꯤ ꯊꯣꯛꯂꯛꯑꯅꯦꯕ, ꯂꯤꯟꯒꯤ ꯃꯀꯣꯟꯗꯒꯤ ꯊꯣꯛꯂꯛꯑꯅꯦꯕ꯫ ꯑꯗꯣ ꯑꯃꯨꯛ ꯊꯣꯛꯂꯛꯑꯦ꯫ ꯌꯥꯝ ꯅꯨꯡꯉꯥꯏꯖꯔꯦ ꯃꯌꯥꯝ, ꯉꯁꯤ ꯚꯤꯗꯤꯑꯣꯁꯤ ꯌꯥꯝ ꯊꯤ ꯊꯤꯅ ꯐꯖ ꯐꯖꯅ ꯔꯤꯄ꯭ꯂꯥꯏ ꯄꯤꯁꯦ ꯃꯌꯥꯝ, ꯐꯖꯅ ꯐꯖꯅ ꯂꯩꯕꯤꯌꯨ꯫ ꯑꯗꯨꯒ ꯑꯅꯧꯕꯗ ꯆꯪꯕꯤꯔꯛ ꯇꯥꯔꯦ ꯃꯌꯥꯝ, ꯀꯤꯁꯟ ꯏꯔꯣꯡ ꯆꯦꯅꯦꯜ ꯁꯕꯁꯀ꯭ꯔꯥꯏꯕ ꯇꯧꯁꯤꯜꯂꯣ ꯃꯌꯥꯝ꯫ ꯀꯨꯏꯊꯗꯕꯤꯗ ꯚꯤꯗꯤꯑꯣ ꯍꯧꯔꯁꯤ꯫ ꯌꯦꯡꯉꯨꯁꯦ, ꯅꯣꯏꯒꯤꯁꯦ ꯐꯖꯔꯦ, ꯌꯦꯡꯉꯨ ꯌꯦꯡꯉꯨ꯫ ꯈ꯭ꯔꯤꯁꯃꯥꯁꯀ ꯌꯥꯝ ꯋꯥꯠꯂꯤ, ꯁ꯭ꯋꯥꯏꯁꯤꯗ ꯑꯦꯗꯚꯥꯟꯁ ꯈ꯭ꯔꯤꯁꯃꯥꯁꯇ ꯁꯤꯖꯤꯟꯅꯕꯤꯔꯛꯑꯣ ꯅꯣꯏꯒꯤꯗꯣ꯫ ꯑꯦꯗꯚꯥꯟꯁ ꯈ꯭ꯔꯤꯁꯃꯥꯁ, ꯐꯦꯂꯤꯁ ꯅꯥꯕꯤꯗꯥ꯫ ꯐꯖꯔꯦꯍꯦ ꯅꯣꯏꯒꯤꯗꯣ꯫ ꯅꯣꯏꯒꯤ ꯔꯦꯂꯤꯗꯤ ꯀꯥꯡꯈꯣꯡ ꯅꯠꯇꯦꯍꯦ, ꯅꯣꯏꯒꯤꯁꯤꯗꯤ ꯐꯖꯔꯦꯍꯦ꯫ ꯄꯥꯡ ꯄꯥꯡ ꯄꯇ꯭ꯔꯛ ꯄꯇ꯭ꯔꯛ꯫ ꯁꯥꯇ꯭ꯔꯥꯒꯤ ꯃꯃꯤꯡ ꯁꯤꯖꯤꯟꯅꯔꯒ ꯁꯥꯇ꯭ꯔꯥ ꯁꯥꯔꯒ ꯅꯣꯏꯒꯤ ꯑꯔꯥꯝꯕꯥꯏꯁꯤꯡꯅ ꯔꯦꯂꯤ ꯆꯠꯂꯤꯕꯗꯣ, ꯑꯗꯨꯗꯨꯅ ꯅꯣꯏꯒꯤ ꯁꯥꯇ꯭ꯔꯥ ꯑꯃ ꯑꯣꯏꯔꯒ ꯁ꯭ꯂꯣꯒꯟꯗꯣ ꯌꯥꯗ꯭ꯔꯦꯕ꯫ ꯑꯗꯨꯗꯨꯅ ꯄꯥꯛ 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 ꯄꯇ꯭ꯔꯪ ꯄꯇ꯭ꯔꯪ ꯀꯥꯡꯈꯣꯡ ꯆꯥꯏꯔꯛꯏꯗꯣ ꯈꯪꯕ꯭ꯔꯥ? ꯑꯅꯥꯕ ꯃꯌꯥꯝ ꯍꯣꯁꯄꯤꯇꯥꯜꯗ ꯄꯨꯈꯠꯂꯤ ꯃꯌꯥꯝꯗꯣ ꯁꯤꯕ ꯐꯥꯎ ꯌꯥꯎꯔꯤꯕ ꯅꯠꯇ꯭ꯔꯣ ꯅꯣꯏꯒꯤꯗꯣ? ꯑꯗꯨ ꯍꯦꯟꯅ ꯁꯤꯔꯛꯈꯤꯗꯣꯏꯅꯤ ꯅꯣꯏ, ꯈꯪꯕ꯭ꯔꯥ? ꯀꯨꯀꯤꯅ ꯍꯥꯠꯄꯒꯤ ꯗꯔꯀꯥꯔ ꯇꯥꯗꯦ ꯅꯣꯏꯒꯤꯁꯤꯗꯤ꯫ ꯀꯨꯀꯤꯅ ꯍꯥꯠꯄꯒꯤ ꯗꯔꯀꯥꯔ ꯅꯠꯇꯦ ꯅꯣꯏꯒꯤꯁꯤꯗꯤ꯫ ꯅꯊꯟꯗ ꯑꯗꯨꯝ ꯁꯤꯖꯔꯗꯝꯅꯤ ꯅꯣꯏꯒꯤꯗꯤ, ꯈꯪꯕ꯭ꯔꯥ? ꯅꯪꯒꯤ ꯋꯥꯔꯤꯗꯣ ꯑꯩ ꯔꯤꯄ꯭ꯂꯥꯏꯗꯣ ꯉꯥꯛꯇꯪꯗ ꯄꯤꯔꯛꯀꯦꯕ꯫ ꯁꯤ ꯑꯝꯇ ꯍꯥꯟꯅ ꯍꯥꯏꯔꯨꯁꯦ꯫ ꯅꯪ ꯅꯍꯥꯟ ꯀꯥꯏ ꯆꯠꯂꯨꯒꯦ? ꯑꯗꯨ ꯂꯣꯏꯔꯒ ꯅꯃꯥꯏ ꯅꯃꯤꯠꯀ ꯐꯖꯅ ꯄꯣꯝꯊꯣꯛꯑꯝꯃꯦ꯫ ꯅꯃꯤꯠꯀ ꯄꯣꯝꯃꯤꯁꯦ ꯀꯔꯤ ꯑꯔꯣꯟꯕ ꯀꯔꯕꯥꯔ, ꯀꯔꯝꯕ ꯄꯩꯁꯥ ꯇꯥꯟꯕ, ꯀꯔꯝꯕ ꯁ꯭ꯀꯤꯝ ꯑꯅꯧꯕꯅꯣ ꯍꯥꯏꯔꯛꯎꯅꯦ꯫ ꯑꯩꯁꯨ ꯌꯥꯝ ꯊꯤꯅ ꯂꯥꯏꯔꯔꯦꯅꯦ, ꯈꯔ ꯅꯪꯒꯤ ꯐꯣꯂꯣ ꯇꯧꯔꯛꯀꯦꯅꯦ꯫ ꯅꯃꯤꯠꯀꯤ ꯏꯄꯣꯝ ꯄꯣꯝꯃꯝꯃꯦ꯫ ꯂꯤꯟꯅ ꯆꯤꯛꯏ ꯍꯥꯏꯗꯨꯅ ꯀꯔꯝꯕ ꯂꯤꯟꯅꯣ? ꯃꯣꯏꯒꯤ ꯀꯔꯤ ꯀꯔꯤ ꯂꯤꯟꯅꯣ ꯃꯈꯜ ꯃꯈꯜ ꯂꯩꯕꯅꯤ꯫ ꯂꯤꯟ ꯈꯥꯔꯧ, ꯂꯤꯂꯤꯕꯣꯛ, ꯑꯗꯨꯒ ꯇꯥꯡꯂꯩ꯫ ꯀꯔꯝꯕ ꯂꯤꯟ? ꯀꯣꯕ꯭ꯔꯥꯅꯒ ꯆꯤꯛꯏ ꯖꯥꯠꯂꯣ? ꯅꯆꯤꯟꯕꯥꯟꯗꯨꯗ ꯆꯤꯛꯈ꯭ꯔꯗꯤ ꯐꯔꯝ꯫ ꯌꯥꯝ ꯉꯥꯡꯉꯤ ꯅꯆꯤꯟꯕꯥꯟꯗꯨꯗ, ꯈꯪꯉꯕ? ꯅꯍꯥꯟꯅꯦ ꯅꯣꯏꯒꯤ ꯄꯥꯔꯇꯤꯁꯦ ꯁꯤꯕ ꯃꯇꯝꯗ ꯅꯪꯁꯤ ꯀꯗꯥꯏꯗ ꯂꯩꯒꯦꯕ, ꯍꯥ? 7, 8, 5, 6, ꯖꯤꯔꯤꯕꯥꯝꯗꯒ 5, 6ꯀ ꯑꯃꯨꯛꯇꯒ 20, 20ꯒ ꯁꯨꯃꯥꯏꯅꯒ ꯂꯣꯡ ꯂꯣꯡ ꯇꯥ ꯂꯩꯕ ꯃꯇꯝꯗ ꯑꯗꯨꯁꯨ ꯈꯔ ꯈꯔ ꯊꯣꯛꯂꯛꯑꯣꯕ꯫ ꯅꯪ ꯅꯨꯄꯤꯅꯤ, ꯑꯩꯈꯣꯏ ꯅꯩ ꯁꯣꯁꯦꯜ ꯃꯤꯗꯤꯌꯥ ꯌꯨꯇꯨꯕꯔꯅꯦꯕꯀꯣ꯫ ꯑꯩꯈꯣꯏ ꯑꯗꯨꯒ ꯃꯣꯏ ꯅꯣꯏ ꯄꯥꯔꯇꯤ ꯁꯤꯕ ꯃꯇꯝꯗꯁꯨ ꯊꯣꯛꯂꯛꯎꯗꯅ, ꯊꯣꯛꯂꯛꯑꯒ ꯈꯔ ꯈꯔ ꯉꯥꯏꯔꯣꯕ꯫ ꯁꯨꯃꯥꯏꯅ ꯑꯩꯈꯣꯏꯒꯤ ꯃꯤ ꯑꯍꯨꯝ ꯃꯔꯤ, ꯊꯤꯕꯥꯏ ꯀꯣꯏꯅ ꯑꯍꯨꯝ ꯃꯔꯤ ꯀꯨꯀꯤ ꯂꯦꯟꯖꯧꯈ꯭ꯔꯦ ꯍꯥꯏ ꯇꯥꯔꯒꯗꯤ ꯐꯔꯦ, ꯑꯞꯗꯦꯠꯇꯣ ꯑꯩꯈꯣꯏꯁꯨ ꯐꯪꯖꯩꯗꯅ꯫ ꯅꯣꯏꯅ ꯅꯣꯏ ꯁꯤꯕ ꯃꯇꯝꯗꯗꯤ ꯀꯩꯁꯨꯝ ꯉꯥꯡꯗꯦ, ꯀꯗꯥꯏ ꯀꯔꯤ ꯀꯔꯤ ꯀꯩꯁꯨꯝ ꯉꯥꯡꯗꯦ꯫ ꯑꯩꯈꯣꯏ ꯃꯩꯇꯩ ꯈꯔ ꯁꯨꯃꯥꯏꯅ ꯈꯔ ꯈꯔ ꯇꯧꯅꯗ꯭ꯔꯗꯤ ꯊꯣꯛꯂꯛꯑꯅꯦꯕ꯫ ꯏꯁ, ꯅꯣꯏ ꯃꯩꯇꯩ ꯑꯗꯨ ꯑꯗꯥ ꯑꯗꯨ ꯑꯗꯥ ꯇꯧꯔ ꯊꯣꯛꯂꯛꯑꯅꯦꯕ, ꯈꯪꯉꯕ? ꯅꯣꯏꯒꯤ ꯄꯥꯔꯇꯤꯁꯦ ꯇꯁꯦꯡꯅ ꯍꯥꯏꯀꯥꯟꯗ ꯌꯥꯝ ꯆꯕꯦꯡ ꯆꯕꯦꯡ ꯉꯥꯡꯕ ꯄꯥꯔꯇꯤꯁꯤꯡꯁꯤꯗ ꯂꯣꯏꯅ ꯁꯤꯈ꯭ꯔꯕꯅꯤ, ꯈꯪꯉꯕ? ꯑꯩ ꯉꯁꯤ ꯈꯔ ꯎꯠꯂꯛꯀꯦ꯫ ꯑꯩꯈꯣꯏꯒꯤ ꯃꯃꯥꯡꯗꯁꯨ ꯌꯦꯡꯉꯨꯁꯤ, ꯀꯔꯤꯕ ꯑꯃꯈꯛ ꯄꯋꯥꯔ ꯄꯥꯏꯕ ꯅꯨꯄꯥ ꯑꯃ ꯂꯥꯛꯑꯝꯗꯥꯏꯅ, ꯀꯔꯤꯕ, "ꯅꯈꯣꯏ ꯃꯩꯇꯩ ꯑꯃꯨꯛꯀ ꯀꯥꯡꯕꯥꯏ ꯑꯩꯈꯣꯏꯒꯤ ꯕꯣꯔꯗꯔꯗ ꯂꯥꯛꯑꯕꯗꯤ ꯑꯩ ꯂꯥꯛꯀꯗꯕꯅꯤ" ꯀꯧꯔꯦ꯫ ꯑꯗꯨꯁꯨ ꯁꯨꯝ ꯁꯤꯈ꯭ꯔꯦ꯫ ꯌꯥꯝ ꯉꯥꯡꯒꯟꯕꯁꯤꯡꯁꯤ ꯁꯨꯝ ꯀꯩꯅꯣ ꯇꯧꯋꯦꯕ꯫ ꯑꯗꯨ ꯂꯣꯏꯔꯒ ꯍꯧꯖꯤꯛꯀꯤ ꯅꯣꯏꯒꯤ ꯀꯔꯤꯕ, ꯀꯨꯀꯤꯒꯤ ꯇꯥꯏꯒꯔ, ꯀꯨꯀꯤꯒꯤ ꯇꯥꯏꯒꯔꯗꯨꯁꯨ ꯁꯤꯔꯦꯅ ꯍꯔꯥꯎꯔꯦ, ꯃꯥꯁꯨ ꯁꯤꯔꯝꯗ꯭ꯔꯦꯕ꯫ ꯑꯗꯨ ꯑꯃꯨꯛꯇꯪ ꯁꯤꯔꯗꯤ ꯑꯩ ꯑꯣꯛ ꯃꯨꯛꯕꯥꯡ ꯇꯧꯔꯛꯀꯅꯤ, ꯈꯪꯕ? ꯑꯗꯨꯒꯅꯦ, ꯅꯣꯏ ꯄꯥꯔꯇꯤꯁꯦ ꯑꯩ ꯍꯥꯏꯒꯦꯕ, ꯅꯣꯏꯒꯤ ꯂꯥꯏ ꯅꯨꯡ ꯑꯩꯈꯣꯏꯒꯤ ꯍꯥꯠꯄ ꯗꯔꯀꯥꯔ ꯇꯥꯔꯦ, ꯅꯣꯏ ꯃꯁꯦꯟ ꯁꯤꯅꯤ ꯍꯥꯏꯗꯣ, ꯑꯗꯣ ꯅꯪ ꯉꯥꯡꯉꯤꯗꯣ ꯐꯖꯅ ꯂꯥꯜꯂꯤ꯫ ꯑꯗꯨ ꯑꯗꯨꯃꯥꯏꯅ ꯁꯨꯡꯅꯠ ꯅꯠꯇꯦ꯫ ꯅꯣꯏ ꯃꯁꯦꯟꯁꯨ ꯁꯨꯝ ꯈꯪꯉꯤꯗꯨꯅꯤ, ꯀꯥꯞꯊꯣꯛꯅꯔꯒ ꯑꯗꯨꯝ ꯁꯤꯔꯤ, ꯀꯩꯅꯣ ꯇꯧꯔꯤ, ꯁꯤꯔꯦ ꯑꯗꯣ, ꯈꯪꯕ? ꯑꯃꯁꯦ ꯑꯃ ꯆꯞ ꯃꯥꯟꯅꯕ ꯑꯃ ꯂꯩꯌꯦꯕ, ꯈꯪꯕ? ꯑꯩꯈꯣꯏꯒꯤ ꯁꯝꯅ ꯍꯥꯏꯔꯀꯥꯟꯗ, ꯈꯪꯕ? ꯅꯣꯏ ꯑꯩꯈꯣꯏꯒꯁꯦ ꯈꯦꯠꯅꯕꯒꯤ ꯆꯥꯡꯁꯦ ꯐꯖꯅ ꯈꯦꯠꯅꯩꯌꯦꯕ꯫ ꯑꯩꯈꯣꯏꯅꯕꯨꯅꯦ ꯂꯣꯏꯅ ꯌꯦꯡꯉꯦꯕ꯫ ꯅꯣꯏꯒꯤ ꯑꯗꯨ ꯂꯣꯏꯔꯒ ꯅꯣꯏꯅꯕꯨ ꯄꯣꯠꯁꯦ, ꯅꯣꯏꯒꯤ ꯄꯣꯄꯨꯂꯦꯁꯟꯁꯦ ꯂꯤꯛꯄꯅꯤꯅ, ꯑꯗꯨ ꯂꯣꯏꯔꯒ ꯆꯥꯏꯅꯥꯗꯒꯤ, ꯑꯗꯨ ꯂꯣꯏꯔꯒ ꯀꯔꯤꯕ, ꯕꯔꯃꯥꯗꯒꯤ ꯈꯔ ꯇꯧꯔꯒ ꯅꯣꯏ ꯃꯁꯦꯟ ꯇꯥꯟꯅꯔꯤꯅꯦꯕ꯫ ꯅꯣꯏ ꯃꯁꯦꯟ ꯇꯨꯃꯤꯟꯅ ꯈꯨꯃꯤꯟꯅ ꯂꯩꯔꯒ ꯄꯣꯠꯇꯣ ꯍꯤꯡꯐꯝꯗꯣ ꯂꯩꯇ꯭ꯔꯕꯅꯤ꯫ ꯅꯣꯏꯒꯤꯗꯤ ꯑꯇꯣꯞ ꯑꯇꯣꯞꯄ ꯄ꯭ꯂꯥꯟ ꯃꯥꯟꯅꯔꯝꯒꯅꯦꯕ, ꯈꯪꯉꯕ? ꯃꯌꯥꯝ ꯇꯧꯔꯝꯒꯅꯦꯕ꯫ ꯑꯩꯈꯣꯏꯒꯤꯗꯤ ꯇꯦꯟꯁꯟꯁꯦ ꯌꯥꯝꯃꯦꯕ꯫ ꯑꯩꯈꯣꯏꯗꯤ ꯏꯟꯗꯤꯌꯥꯗ ꯂꯩꯔꯤꯅꯤ, ꯑꯩꯈꯣꯏ ꯃꯅꯤꯄꯨꯔꯗ ꯂꯩꯔꯤꯅꯤ, ꯑꯩꯈꯣꯏꯒꯤ ꯇꯦꯟꯁꯟꯁꯦ ꯌꯥꯝꯃꯦꯕ꯫ ꯁꯥꯇ꯭ꯔꯁꯤꯡ, ꯁ꯭ꯇꯨꯗꯦꯟ, ꯀꯩꯅꯣ, ꯀꯔꯤꯕ, ꯂꯥꯏꯔꯤꯛꯄꯨ ꯇꯝꯕ ꯆꯠꯀꯗ꯭ꯔꯥ, ꯅꯠꯇ꯭ꯔꯒꯅ ꯑꯃꯃꯨꯛ ꯆꯠꯀꯗ꯭ꯔꯥ, ꯑꯃꯃꯨꯛ ꯆꯠꯀꯗ꯭ꯔꯥ, ꯇꯦꯟꯁꯟ, ꯏꯔꯥꯡꯁꯦ ꯍꯧꯖꯤꯛ ꯆꯍꯤ ꯇꯞꯇꯅ 2 ꯐꯥꯖꯤꯜꯂꯤꯃꯦ, ꯑꯗꯨꯒꯤ ꯇꯦꯟꯁꯟꯅꯦꯕ, ꯑꯗꯨꯒꯤ ꯈꯟꯅꯔꯤꯕ, ꯈꯪꯉꯕ? ꯅꯣꯏꯒꯤꯅꯕꯨ ꯑꯗꯨ ꯅꯠꯇꯦ, ꯄꯣꯄꯤ ꯊꯥꯎ ꯄꯣꯄꯤ ꯕꯆꯥꯎ꯫ ꯅꯣꯏꯒꯤ ꯀꯩꯅꯣ, ꯂꯥꯏꯔꯤꯛ ꯂꯥꯏꯁꯨ, ꯅꯣꯏꯅ ꯀꯩꯅꯣ, ꯏꯟꯗꯤꯌꯥꯒꯤꯗꯃꯛꯇ ꯀꯔꯤ ꯑꯐꯕ ꯇꯧꯔꯤ, ꯐꯠꯇꯕ ꯑꯃ ꯇꯧꯔꯤ, ꯑꯗꯣ ꯀꯔꯤꯝ ꯗꯔꯀꯥꯔ, ꯅꯣꯏꯒꯤꯗꯤ ꯄꯣꯄꯤ ꯊꯥꯅꯤ, ꯄꯩꯁꯥ ꯇꯥꯡꯉꯅꯤ, ꯀꯩꯁꯨ ꯂꯩꯇꯕ ꯚꯤꯈꯥꯔꯤ, ꯌꯨꯝ, ꯀꯩꯅꯣ, ꯌꯨꯝꯒꯤ ꯏ ꯈꯜꯂꯒ ꯁꯥꯕ ꯁꯥꯕ ꯌꯨꯝꯗꯨ ꯐꯥꯎꯗ ꯅꯣꯏꯗꯤ AKꯒꯨꯝꯕ ꯂꯩꯔꯝꯒꯅꯦꯕ꯫ ꯀꯩꯅꯣ ꯍꯥꯏ ꯀꯥꯟꯗ ꯈꯨꯠꯂꯥꯏꯗꯣ ꯅꯣꯏ ꯕꯔꯃꯥꯁꯤ ꯅꯣꯏ ꯅꯄꯥꯏ ꯈꯨꯟꯅꯤꯅ ꯈꯪꯉꯕ? ꯑꯗꯨꯒꯤ ꯈꯪꯉꯕ? ꯑꯗꯨꯒꯤ ꯅꯣꯏꯗꯣꯝꯗ ꯑꯗꯨꯝꯕ ꯁꯨꯝꯕꯒꯤ ꯃꯔꯝꯗ ꯀꯥ ꯍꯦꯟꯅ ꯏꯔꯥꯡ ꯊꯣꯛꯇꯦꯕ꯫ ꯑꯗꯨꯗꯨꯒ ꯅꯣꯏꯒꯤ ꯌꯨꯅꯤꯇꯤꯗꯤ ꯆꯞ ꯃꯥꯟꯅꯅ ꯂꯩꯌꯦꯕ ꯈꯪꯉꯕ? ꯈꯪꯉꯕ? ꯀꯩꯅꯣ ꯍꯥꯏ ꯀꯥꯟꯗ ꯁꯤꯗꯣꯏꯁꯨ ꯑꯃꯨꯛꯇ ꯄꯨꯟꯅ ꯁꯤꯗꯣꯏꯃꯤꯅ, ꯍꯤꯡꯉꯁꯨ ꯑꯃꯨꯛꯇ ꯄꯨꯟꯅ ꯍꯤꯡꯗꯣꯏꯃꯤꯅ꯫ ꯑꯗꯨꯒꯤ ꯑꯗꯣ ꯑꯩꯈꯣꯏꯒꯤꯗꯤ ꯂꯥꯏꯔꯤꯛ ꯂꯥꯏꯁꯨꯕꯨ ꯇꯝꯒꯗ꯭ꯔꯥ, ꯑꯗꯨꯕꯨ ꯑꯩꯈꯣꯏꯒꯤ ꯇꯨꯡꯒꯤ ꯌꯨꯝꯕꯤꯔꯦꯜꯁꯦ ꯑꯩꯈꯣꯏ ꯀꯩꯅꯣ ꯇꯧꯕꯒꯤꯗꯃꯛꯇ ꯑꯩꯈꯣꯏ ꯊꯣꯛꯏꯕ ꯑꯩꯈꯣꯏ ꯏꯁꯨ ꯃꯌꯥꯝꯁꯤꯒꯤꯗꯃꯛꯇ ꯈꯟꯅꯔꯤꯃꯦꯕ꯫ ꯑꯗꯨꯒꯤꯗꯃꯛꯇ ꯏꯁꯨ ꯃꯆꯥ ꯃꯁꯨ ꯊꯣꯛꯄ ꯑꯁꯤ ꯍꯧꯅꯩ꯫ ꯒ꯭ꯌꯥꯟ ꯇꯥꯔꯕ? ꯑꯩ ꯉꯥꯡꯁꯦ ꯄꯣꯏꯟ ꯈꯪꯉꯕ? ꯁꯛꯊꯨ ꯅꯨꯄꯤ, ꯅꯃꯥꯏ ꯅꯕꯤꯒꯤ ꯏꯄꯣꯝ ꯄꯣꯝꯃꯦ꯫ ꯂꯤꯟꯗꯨꯗ ꯈꯤꯇ ꯆꯦ ꯁꯤꯈ꯭ꯔꯣ ꯅꯪ꯫ ꯁꯤꯚꯤꯜ ꯋꯥꯔ ꯑꯣꯏꯕꯁꯦ ꯀꯨꯀꯤꯁꯨ ꯁꯤꯒꯅꯤ, ꯃꯩꯇꯩꯁꯨ ꯁꯤꯒꯅꯤ, ꯑꯗꯨꯝ ꯁꯤꯒꯅꯤ, ꯀꯩꯁꯨ ꯀꯥꯏꯗꯦ, ꯑꯗꯨꯝ ꯀꯥꯞꯄꯅꯤ꯫ ꯅꯈꯣꯏ ꯕꯨꯂꯦꯠ ꯄ꯭ꯔꯨꯐꯁꯨ ꯂꯩꯔꯤꯕ ꯅꯠꯇ꯭ꯔꯣ? ꯑꯗꯨꯝ ꯂꯝꯀꯥꯗ ꯂꯥꯛꯑꯣꯅꯦ, ꯀꯨꯀꯤꯂꯦꯟꯗ welcome ꯇꯧꯒꯅꯤ꯫ ꯄꯨꯝꯄꯤꯒꯤ ꯃꯨꯛꯕꯥꯡ, ꯄꯨꯝꯄꯤ ꯃꯨꯛꯕꯥꯡꯗ welcome ꯇꯧꯒꯅꯤ꯫ ꯄꯨꯝꯄꯤ ꯈꯪꯕ꯭ꯔꯥ? ꯅꯈꯣꯏꯒꯤ ꯕꯨꯂꯦꯠ ꯄ꯭ꯔꯨꯐ ꯀꯥꯞꯂꯗꯤ ꯑꯗꯨꯝ ꯃꯊꯛꯇ ꯏꯒꯜꯒꯨꯝꯕꯗ ꯐ꯭ꯂꯥꯏꯠ ꯇꯧꯒꯅꯤ ꯅꯈꯣꯏ ꯕꯨꯂꯦꯠ ꯄ꯭ꯔꯨꯐꯇꯣ꯫ ꯑꯦ, ꯇꯥꯏꯒꯔ, ꯅꯪ ꯀꯩꯗꯧ ꯂꯩꯔꯤꯕ? ꯅꯪ ꯅꯣꯡꯃꯩ ꯀꯥꯞꯅ ꯆꯠꯇꯒꯦ ꯅꯪ ꯏꯟꯗ ꯊꯤꯕꯣꯡ ꯃꯨꯛꯕꯥꯡ ꯇꯧ ꯂꯩꯔꯤꯕꯣꯔꯦ? ꯑꯩ, ꯏꯁ, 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 ꯀꯥꯞꯅꯕ ꯍꯧꯕꯗꯤ ꯑꯗꯨꯝ ꯁꯤꯒꯅꯤ ꯀꯥꯏꯅ꯫ ꯑꯩ ꯁꯛꯊꯨ! ꯑꯦ, ꯀꯔꯤ ꯃꯥꯜꯂꯤ ꯌꯦꯡꯉꯨꯅꯦ? ꯏꯁ, ꯀꯨꯀꯤꯒꯤ ꯇꯥꯏꯒꯔꯅꯤꯁꯦ꯫ ꯅꯪꯅ ꯃꯨꯛꯕꯥꯡ ꯇꯧꯕꯗꯣ ꯄꯛꯆꯗꯦ꯫ ꯐꯖꯅ ꯄꯛꯇꯦ꯫ ꯑꯗꯨꯒ ꯅꯣꯡꯃꯩ ꯀꯥꯞꯅꯕ ꯆꯠꯄꯁꯨ ꯄꯛꯇꯦ꯫ ꯅꯪꯗꯤ ꯎꯠꯄꯥꯠ ꯇꯧꯔꯒ ꯈꯔ ꯄꯛꯆꯩꯌꯦꯕ, ꯈꯪꯕ? ꯅꯣꯏ ꯀꯨꯀꯤꯒꯤ ꯇꯥꯏꯒꯔ ꯎꯠꯄꯥꯠ ꯇꯧꯕꯗꯣ ꯑꯗꯨꯅ ꯍꯦꯟꯅ ꯄꯛꯆꯩꯌꯦꯕ꯫ ꯁꯦ, ꯁꯦ, ꯁꯦ꯫ ꯁꯥꯟꯅꯕ ꯅꯨꯡꯉꯥꯏꯔꯦ꯫ ꯑꯩꯁꯨ ꯃꯇꯦꯛ ꯑꯃ ꯇꯧꯒꯦ꯫ ꯃꯤ ꯅꯠꯇꯕ ꯃꯩꯇꯩ ꯁꯥ, ꯃꯨꯟꯅ ꯇꯥꯎ꯫ ꯁꯥꯗꯤ ꯑꯣꯏꯕ, ꯃꯃꯩꯗꯤ ꯄꯥꯟꯗꯕ, ꯃꯨꯟꯅ ꯇꯥꯏ, ꯀꯔꯤ ꯍꯥꯏꯒꯦ? ꯀꯔꯤꯒꯤꯅꯣ ꯅꯣꯏꯅ ꯁꯣꯁꯤꯌꯦꯜ ꯃꯦꯗꯤꯌꯥꯗ ꯑꯣꯏꯗꯕ ꯄꯥꯗꯕ ꯉꯥꯛꯇ ꯉꯥꯡꯉꯤꯁꯦ? ꯀꯔꯤꯒꯤꯅꯣ ꯅꯪꯅ ꯚꯤꯗꯤꯑꯣ ꯁꯦꯝꯕ ꯃꯇꯝꯗ ꯇꯨꯝꯃ ꯇꯨꯝꯃ ꯉꯥꯡꯉꯤꯁꯦ? ꯑꯣꯏꯗꯕ ꯄꯥꯗꯕ ꯉꯥꯡꯉꯒ ꯅꯣꯏ ꯂꯥꯟ ꯉꯝꯒꯦ ꯍꯥꯏꯅ ꯈꯜꯂꯤꯔꯣ? ꯂꯥꯟ ꯉꯝꯕꯗꯤ ꯂꯥꯏꯔꯤ, ꯅꯁꯥꯒꯤ ꯏꯁꯣꯔꯅ ꯐꯥꯎꯕ ꯅꯣꯏꯒꯤ ꯃꯇꯦꯡ ꯄꯥꯡꯅꯤꯡꯗꯦ꯫ ꯍꯣꯏ, ꯏꯁꯣꯔꯒꯤ ꯋꯥ ꯁꯨꯝ ꯄꯟ ꯄꯜꯂꯛꯀꯅꯨ, ꯈꯪꯉꯕ? ꯊꯤꯕꯥꯏꯀꯣꯟ, ꯁꯟꯊꯤ ꯃꯥꯟꯕ, ꯎꯏꯔ ꯎꯏꯔ ꯉꯥꯡꯕ, ꯏꯁꯣꯔꯒꯤ ꯋꯥꯗꯤ ꯁꯨꯝ ꯄꯟ ꯄꯜꯂꯛꯀꯅꯨ, ꯁꯨꯡ ꯄꯛ ꯄꯛꯇꯦ ꯅꯣꯏꯅ ꯏꯁꯣꯔꯒꯤ ꯋꯥ ꯉꯥꯡꯕꯁꯦ꯫ ꯅꯣꯏꯒꯤ ꯂꯤꯁꯇꯤ ꯁꯨꯝ ꯁꯨꯝ ꯁꯥꯡꯉꯝꯃꯅꯤ, ꯈꯪꯉꯕ? ꯅꯣꯏꯅ ꯍꯌꯦꯡꯋꯥꯏ ꯃꯊꯛꯇ ꯅꯣꯏ ꯀꯨꯀꯤꯂꯦꯟꯅ ꯌꯧꯔꯒ ꯑꯩꯈꯣꯏ ꯏꯁꯣꯔ ꯃꯌꯥꯝꯗꯨꯅ ꯍꯦꯔꯥ ꯄꯥꯊꯣꯛꯏꯗꯨꯗ, ꯍꯥ? ꯁꯟꯊꯤ ꯃꯥꯟꯕ ꯅꯪꯅ ꯀꯔꯤꯒꯤꯅꯣ ꯃꯩꯇꯩ ꯃꯆꯥ ꯃꯔꯥꯜ ꯂꯩꯖꯗꯕ ꯍꯥꯠꯂꯤꯁꯦ, ꯍꯥ? ꯃꯤꯆꯝ ꯀꯩꯒꯤꯅꯣ ꯈꯨꯠꯂꯥꯏꯁꯨ ꯄꯥꯏꯖꯗꯕꯗꯣ ꯍꯥꯠꯂꯤꯗꯣ? ꯅꯪꯅ ꯀꯩꯗꯧꯕꯤ ꯑꯉꯥꯡꯗꯨꯗ ꯑꯗꯨ ꯇꯧꯔꯤꯕ, ꯑꯗꯨ ꯇꯧꯔꯤꯕ ꯍꯥꯏꯗꯅ ꯂꯤꯁ ꯁꯨꯝ ꯁꯥꯡꯕꯅꯤ꯫ ꯁꯤꯗꯩꯁꯤꯗ ꯅꯉꯛꯇꯣ ꯀꯛꯊꯠꯂꯤ ꯍꯥꯏꯔꯒ ꯑꯗꯨ ꯂꯣꯏꯔꯒ ꯑꯩꯈꯣꯏꯒꯤ ꯈꯥꯡ ꯕꯣꯔꯣ ꯕꯣꯔꯣ ꯁꯧꯕꯗꯣ ꯅꯪꯒꯤ ꯅꯀꯣꯛꯇꯨ ꯀꯃꯥꯏꯅ ꯇꯥꯎꯗꯣꯏꯅꯣ? ꯏꯁꯣꯔ ꯁꯨꯡꯄꯟ ꯄꯜꯂꯒ ꯅꯣꯏꯒꯤ ꯅꯆꯤꯟ ꯄꯥꯄꯤꯗꯨꯅ ꯏꯁꯣꯔ ꯁꯨꯡꯄꯟ ꯄꯜꯂꯒꯅꯤꯀꯣ ꯈꯣꯡꯄꯥꯛꯅ ꯀꯥꯎꯔꯛꯀꯅꯤ꯫ ꯄꯜꯂꯛꯀꯅꯨ, ꯄꯛꯇꯦ꯫ ꯀꯣꯟꯗꯦꯝ ꯇꯧꯒꯦ ꯍꯥꯏꯔꯒꯗꯤ ꯑꯦꯝꯕꯨꯁ ꯇꯧꯕ ꯂꯥꯛꯄ ꯃꯩꯇꯩ ꯇꯦꯔꯣꯔꯤꯁꯁꯤꯡꯗ ꯀꯣꯟꯗꯦꯝ ꯇꯧ꯫ ꯃꯣꯏ ꯂꯥꯛꯇ꯭ꯔꯒꯗꯤ ꯂꯥꯟ ꯍꯧꯔꯣꯏ꯫ ꯃꯣꯏꯅ ꯂꯥꯛꯄꯒꯤ ꯃꯔꯝꯅ, ꯃꯣꯏꯅ ꯀꯨꯀꯤꯁꯤꯡ ꯍꯥꯠꯀꯦ ꯍꯥꯏꯅ ꯑꯦꯝꯕꯨꯁ ꯇꯧꯕ ꯂꯥꯛꯄꯒꯤ ꯃꯔꯝꯅ ꯏꯔꯥꯡꯁꯦ ꯑꯁꯨꯃꯨꯛ ꯌꯧꯕꯅꯤ꯫ ꯃꯗꯨꯗ ꯅꯣꯏꯅ ꯀꯨꯀꯤꯁꯤꯡꯗ ꯀꯣꯟꯗꯦꯝ ꯇꯧꯅꯤꯡꯉꯥꯏ ꯅꯊꯧ ꯅꯠꯇꯦ꯫ ꯀꯣꯟꯗꯦꯝ ꯇꯧꯕꯁꯨ ꯌꯥꯔꯣꯏ꯫ ꯔꯦꯁꯄꯣꯟꯁꯤꯕꯤꯂꯤꯇꯤꯗꯤ ꯑꯦꯝꯕꯨꯁ ꯇꯧꯕ ꯂꯥꯛꯄ ꯃꯩꯇꯩ ꯇꯦꯔꯣꯔꯤꯁꯁꯤꯡꯅ ꯄꯨꯒꯗꯕꯅꯤ꯫ ꯅꯣꯏ ꯑꯗꯨꯃꯥꯏꯅ ꯃꯤꯀꯤ ꯊꯤꯅꯦꯅ ꯈꯜꯂꯨꯔꯕꯕ ꯑꯩꯈꯣꯏꯁꯦ, ꯍꯥ? ꯃꯩꯇꯩꯅꯤ ꯈꯪꯉꯕ? ꯃꯩꯇꯩ ꯏ ꯈꯪꯉꯦꯗꯅ, ꯃꯥꯂꯦꯝ ꯄꯨꯝꯅꯃꯛꯇ ꯀꯤꯅꯔꯤꯕ꯫ ꯅꯪꯒꯤ ꯑꯦꯝꯕꯨꯁ ꯀꯔꯗꯣ ꯇꯣꯛꯑꯣꯕ꯫ ꯅꯣꯏꯅ ꯈꯜꯂꯤꯁꯦ ꯑꯦꯝꯕꯨꯁ ꯇꯧꯕ ꯂꯥꯛꯑꯅꯨ ꯍꯥꯏꯁꯦ, ꯅꯣꯏꯅ ꯈꯜꯂꯤꯁꯦ ꯁꯤꯅꯦꯕ꯫ ꯅꯣꯏꯅ ꯃꯤꯆꯝ ꯍꯥꯠꯂꯒ ꯁꯤꯒꯤ ꯖꯪꯒꯜꯁꯦ ꯀꯥꯔꯒ ꯑꯩꯈꯣꯏ ꯀꯔꯤ, ꯑꯗꯨꯁꯨ ꯏꯁꯥꯒꯤ ꯃꯅꯤꯄꯨꯔ, ꯍꯥ? ꯑꯇꯣꯞꯄ ꯀꯩꯅꯣꯗꯒ ꯅꯠꯇꯦ, ꯏꯁꯥꯒꯤ ꯃꯅꯤꯄꯨꯔꯗ, ꯍꯥ? ꯑꯗꯨ ꯅꯣꯏ ꯈꯜꯂꯤ, ꯑꯗꯨ ꯀꯥꯔꯛꯇ ꯇꯥꯔꯒꯗꯤ ꯁꯤꯁꯦ ꯃꯅꯤꯄꯨꯔ ꯏꯔꯥꯡ ꯐꯔꯅꯤ ꯁꯤꯅꯦꯕ ꯅꯣꯏ ꯈꯜꯂꯤꯁꯦ꯫ ꯋꯥꯔꯦ ꯁꯛꯊꯨ ꯅꯣꯏꯒꯤ ꯋꯥꯈꯜꯂꯣꯟꯗꯣ, ꯍꯥ? ꯑꯩꯈꯣꯏ ꯄꯋꯥꯔꯁꯦ ꯑꯝꯇ ꯌꯦꯡꯉꯨꯁꯦ, ꯑꯩ ꯋꯥ ꯑꯃ ꯍꯥꯏꯒꯦꯕ꯫ ꯅꯣꯏꯅ ꯃꯤꯆꯝ ꯑꯃ ꯍꯥꯠꯂꯝꯃꯦ, ꯄꯥꯎ ꯇꯥꯔꯦ, ꯑꯁꯤꯒꯤ ꯆꯤꯡꯁꯦ ꯂꯩꯔꯦꯅ꯫ ꯑꯗꯨꯅ ꯑꯩꯈꯣꯏ ꯃꯩꯇꯩꯒꯤ ꯑꯩꯈꯣꯏ ꯅꯣꯡꯁꯥꯒꯤ ꯄꯋꯥꯔꯁꯦ ꯌꯦꯡꯉꯣꯕ꯫ ꯅꯣꯏ ꯑꯗꯨꯒꯤ ꯂꯩꯕ ꯆꯤꯡꯗꯣ ꯃꯊꯛꯇ ꯂꯩꯗꯨꯗꯤ ꯃꯈꯥꯗꯩ ꯀꯥꯈꯠꯂꯒ ꯀꯥꯞꯄ ꯀꯥꯞꯄꯒ ꯍꯥꯠꯂꯤ ꯃꯤ ꯌꯦꯡꯉꯣ꯫ ꯑꯗꯨꯗ ꯅꯣꯏꯅ ꯀꯃꯥꯏ, ꯅꯣꯏꯒ ꯑꯩꯈꯣꯏ ꯈꯦꯠꯅꯕꯁꯤ ꯌꯦꯡꯉꯣꯕ꯫ ꯑꯩꯈꯣꯏꯒꯤ ꯀꯩꯅꯣ ꯍꯥꯏꯗ ꯑꯩꯈꯣꯏꯒꯤ ꯏꯄꯥ ꯏꯄꯨꯗꯒꯤ ꯑꯩꯈꯣꯏꯒꯤ ꯏꯃꯥ ꯏꯟꯗꯣꯟꯗꯒꯤ ꯐꯖꯅ ꯑꯩꯈꯣꯏꯅ ꯀꯩꯅꯣꯗꯣ ꯂꯧꯔ ꯂꯥꯛꯄ, ꯕꯣꯔꯗꯣ ꯂꯧꯔꯒ ꯂꯥꯛꯄ, ꯈꯪꯕ? ꯑꯗꯨꯅ ꯃꯥꯏꯁꯨ ꯄꯥꯏꯕ꯫ ꯑꯗꯨꯒ ꯑꯁ, ꯅꯣꯏ ꯁꯨꯃꯥꯏꯅ ꯅꯂꯥꯗ ꯇꯥꯔꯦ, ꯑꯗꯨꯃꯥꯏꯅ ꯅꯂꯥ ꯇꯥꯔꯤꯕ꯫ ꯑꯗꯨꯒꯁꯨ ꯑꯗꯨ ꯂꯣꯏꯔꯒ ꯀꯔꯤꯕ ꯑꯦꯝꯕꯨꯁ ꯇꯧꯕ ꯂꯥꯛꯇ꯭ꯔꯒꯗꯤ ꯀꯔꯤꯕ ꯏꯔꯥꯡꯁꯤ ꯅꯍꯥꯟꯅ ꯐꯔꯗꯕꯅꯤ ꯀꯥꯏꯅ꯫ ꯁꯛꯊꯨ! ꯍꯥꯏ ꯃꯌꯥꯝ, ꯁꯤꯒꯤ ꯚꯤꯗꯤꯑꯣꯁꯦ ꯅꯈꯣꯏꯒꯤ ꯃꯩꯇꯩꯒꯤ ꯆꯤꯐ ꯃꯤꯅꯤꯁꯇꯔ ꯑꯦꯟ ꯕꯤꯔꯦꯟ ꯁꯤꯡ ꯌꯧꯅꯕ ꯁꯤꯌꯔ ꯇꯧꯔꯣ꯫ ꯉꯁꯤ ꯑꯦꯟ ꯕꯤꯔꯦꯟꯗ ꯀꯣꯏꯁꯟ ꯈꯔ ꯍꯪꯖꯒꯦ꯫ ꯃꯃꯤꯠꯇꯤ ꯈꯔ ꯈꯔ ꯄꯥꯡꯉꯦꯍꯦ꯫ ꯑꯩ ꯈꯔ ꯅꯪꯉꯦ, ꯇꯨꯝꯃ ꯇꯨꯝꯃ ꯉꯁꯥꯏ ꯉꯥꯡꯉꯤꯅꯦ꯫ ꯅꯪꯁꯦ ꯃꯁꯥꯒꯤ ꯈꯨꯕ ꯑꯣꯏꯕ ꯑꯣꯏꯔꯦ꯫ ꯑꯩ ꯊꯥꯎ ꯑꯗꯨꯗꯤ ꯅꯁꯝ ꯑꯗꯨꯗꯤ ꯌꯥꯗ꯭ꯔꯦꯍꯦ꯫ ꯀꯅꯥꯒꯤ ꯁꯟ ꯃꯌꯨꯡꯒꯤ ꯑꯣꯏꯕ ꯖꯥꯠꯂ? ꯁꯤꯒꯤ ꯚꯤꯗꯤꯑꯣꯗ ꯎꯔꯤꯕꯁꯦ ꯌꯦꯡꯉꯣ, ꯀꯔꯤ ꯎꯏ? ꯌꯣꯡꯁꯤꯡꯒ ꯃꯤꯒ ꯅꯨꯡꯉꯥꯏꯅ ꯂꯩꯃꯤꯟꯅꯕ, ꯅꯨꯡꯉꯥꯏꯅ ꯄꯝꯃꯒ ꯍꯔꯥꯎꯅ ꯁꯥꯟꯅꯃꯤꯟꯅꯕ ꯅꯪ ꯎꯔꯝꯒꯅꯤ ꯀꯣ꯫ ꯑꯗꯨꯅ ꯇꯥꯛꯄꯗꯤ ꯌꯣꯡꯒ ꯃꯤꯒ ꯔꯤꯂꯦꯁꯟꯁꯤꯞꯁꯦ ꯌꯥꯝꯅ ꯐꯖꯅ ꯂꯩꯃꯤꯟꯅꯩ ꯍꯥꯏꯕꯅꯦ꯫ ꯑꯗꯨꯕꯨ ꯃꯩꯇꯩꯗꯤ ꯃꯤ ꯅꯠꯇꯦ꯫ ꯃꯤ ꯅꯠꯇꯕꯒꯤ ꯃꯔꯝꯅ ꯌꯣꯡꯁꯤꯡꯅꯁꯨ ꯇꯥꯟꯅꯔꯛꯑꯦ, ꯌꯣꯡꯁꯤꯡꯅꯁꯨ ꯖꯒꯥ ꯖꯒꯥꯗꯒꯤ ꯇꯥꯟꯊꯣꯔꯛꯑꯦ꯫ ꯃꯩꯇꯩ ꯃꯤ ꯑꯣꯏꯌꯨ ꯍꯥꯟꯅ꯫ ꯅꯣꯏꯗꯤ ꯃꯩꯇꯩ ꯑꯣꯏꯔꯒꯁꯨ ꯃꯩꯇꯩ ꯁꯥ ꯍꯥꯏꯕꯗꯣ ꯅꯣꯏꯗꯤ ꯁꯥꯅꯦ꯫ ꯁꯟꯊꯤ ꯃꯥꯃ, ꯅꯪꯅ ꯉꯥꯡꯉꯤꯗꯣ ꯀꯩꯅꯣ? ꯌꯣꯡꯒ ꯃꯩꯇꯩꯒ ꯐꯖꯅ ꯂꯩ, ꯑꯗꯨ ꯂꯣꯏꯔꯒ ꯌꯣꯡꯅ ꯃꯩꯇꯩ ꯇꯥꯟꯅꯔꯦ, ꯑꯗꯨ ꯂꯣꯏꯔꯒ ꯑꯁꯤꯒꯤ ꯅꯨꯄꯤꯁꯤꯗꯤ ꯃꯩꯇꯩꯁꯨ ꯅꯠꯇꯦ, ꯀꯗꯥꯏꯗꯒꯤ ꯀꯔꯤ ꯃꯔꯣꯟꯅꯣꯁꯨ ꯈꯪꯗꯦ, ꯒ꯭ꯔꯥꯃꯔꯗ ꯌꯥꯎꯕ ꯂꯦꯡꯒ꯭ꯋꯦꯖ ꯀꯔꯤ ꯂꯣꯟꯅꯣꯁꯨ ꯑꯩ ꯏꯁꯥꯐꯥꯎ ꯈꯪꯗꯦꯀꯣ, ꯇꯁꯦꯡꯅ ꯍꯥꯏꯔꯀꯥꯟꯗ꯫ ꯑꯗꯨ ꯂꯣꯏꯔꯒ ꯀꯔꯤꯅꯣ ꯃꯩꯇꯩꯅ ꯁꯤ ꯌꯣꯡ ꯇꯥꯟꯅꯔꯦ, ꯑꯗꯨ ꯂꯣꯏꯔꯒ ꯉꯥꯏꯈꯣꯅꯦ, ꯃꯀꯣꯛ ꯃꯔꯝꯁꯨ ꯑꯃꯨꯛ ꯁꯝꯅꯗꯦ꯫ ꯍꯨꯏ, ꯉꯥꯡꯒꯦ ꯍꯥꯏꯇꯥꯔꯒꯗꯤ ꯐꯖꯅ ꯉꯥꯡꯉꯣꯕ꯫ ꯑꯦꯛꯖꯥꯝꯄꯜ ꯄꯤꯔꯤꯅꯦ ꯍꯥꯏꯅ, ꯁꯣꯔꯤ, ꯁꯣꯔꯤ꯫ ꯑꯦꯛꯖꯥꯝꯄꯜ ꯄꯤꯔꯤꯅꯦ ꯍꯥꯏꯅ ꯐꯖꯅ ꯑꯗꯨ ꯄꯤꯌꯣꯕ, ꯈꯪꯉꯕ? ꯅꯪꯅ ꯈꯪꯅꯕ, ꯃꯌꯥꯝꯅꯁꯨ ꯈꯪꯅꯕ, ꯑꯗꯨ ꯐꯖꯅ ꯈꯪꯉꯣꯕ꯫ ꯐꯖꯅ ꯍꯥꯏꯌꯣ꯫ ꯀꯔꯤꯕ ꯅꯪꯒꯤꯗꯣ ꯍꯧꯖꯤꯛꯀꯤꯗꯣ? ꯃꯩꯇꯩꯅ ꯌꯣꯡ ꯇꯥꯟꯅꯔꯦ, ꯌꯣꯡꯅ ꯃꯩꯇꯩ ꯇꯥꯟꯅꯔꯦ, ꯑꯗꯨ ꯂꯣꯏꯔꯒ ꯀꯔꯤ ꯍꯥꯏꯕ? ꯑꯗꯨꯅ ꯌꯣꯡꯅ ꯃꯩꯇꯩ ꯇꯥꯟꯊꯣꯔꯛꯑꯦ꯫ ꯑꯩ ꯁꯛꯊꯨ! ꯀꯔꯤ ꯉꯥꯡꯉꯤꯅꯣ? ꯏꯁ, ꯐꯖꯅꯁꯨ ꯈꯪꯕ ꯈꯪꯗꯦ꯫ ꯑꯗꯨ ꯂꯣꯏꯔꯒ ꯅꯨꯄꯤꯁꯤꯅ ꯀꯥꯏꯒꯤꯅꯣ? ꯍꯧꯖꯤꯛꯀꯤ ꯅꯨꯄꯤꯗꯨꯅ ꯀꯥꯏꯒꯤꯅꯣ? ꯀꯥꯏꯗ ꯆꯥꯏꯅꯥꯒꯤ ꯀꯗꯥꯏꯅꯣꯁꯨ ꯈꯪꯗꯕ꯫ ꯑꯗꯨ ꯂꯣꯏꯔꯒ ꯑꯦꯛꯖꯥꯝꯄꯜ ꯄꯤꯔꯤꯅꯦꯅ꯫ ꯈꯪꯕ꯭ꯔꯥ ꯈꯪꯗꯕ꯭ꯔꯥ? ꯏꯁꯟꯊꯤ ꯃꯥꯟꯕꯧ꯫ ꯍꯥꯏ, ꯏꯆꯤꯟ ꯏꯅꯥꯎ ꯃꯩꯇꯩ ꯁꯥ, ꯉꯁꯤ ꯑꯩ ꯅꯣꯏꯗ ꯀꯣꯏꯁꯟ ꯑꯃ ꯍꯪꯒꯦ꯫ ꯀꯔꯤꯒꯤꯅꯣ ꯃꯅꯤꯄꯨꯔ ꯀꯥꯏꯕ ꯌꯥꯔꯣꯏ? ꯀꯔꯤꯒꯤꯅꯣ ꯃꯅꯤꯄꯨꯔ ꯇꯪꯈꯥꯏ ꯇꯪꯈꯥꯏ ꯇꯥꯕ ꯌꯥꯔꯣꯏ ꯍꯥꯏꯔꯤꯁꯤꯕꯣ? ꯀꯔꯤꯒꯤꯅꯣ? ꯅꯪꯅ ꯍꯥꯏꯁꯤꯗꯤ ꯁꯤꯅꯦꯕ꯫ ꯑꯩꯅ ꯅꯪꯉꯣꯟꯗ ꯅꯣꯡ ꯅꯤꯅꯤꯒꯤꯗꯃꯛꯇ ꯑꯩꯈꯣꯏꯒꯤ ꯍꯤꯡꯒꯣꯜ ꯅꯨꯡꯁꯤꯗ ꯑꯩꯈꯣꯏꯒꯤ ꯂꯩꯔꯣ ꯍꯥꯏꯅ ꯄꯤꯕꯁꯤꯗ, ꯑꯗꯨ ꯅꯪ ꯈꯜꯂꯤꯁꯤꯅ ꯑꯃꯨꯛ ꯁꯤꯅꯦꯕ, ꯑꯩꯈꯣꯏ ꯍꯤꯡꯒꯣꯜꯁꯤꯒꯤ ꯀꯔꯤꯕ ꯂꯝ ꯊꯨꯝꯁꯦ ꯇꯪꯈꯥꯏ ꯇꯪꯈꯥꯏ ꯌꯦꯟꯅꯗ ꯌꯥꯔꯣꯏ ꯍꯥꯏꯕꯒꯤ ꯋꯥ ꯉꯥꯡꯅꯦꯕ꯫ ꯅꯐꯤ ꯅꯔꯣꯟꯐꯧ ꯁꯦꯠꯅꯤꯡꯉꯥꯏ ꯂꯩꯇꯅ ꯀꯣꯏꯆꯠ ꯆꯠꯇꯅ ꯃꯤꯅ ꯁꯣꯝꯗ ꯀꯣꯏꯇꯥꯟ ꯇꯥꯟꯅꯔꯛꯇꯅ ꯑꯗꯨꯃꯥꯏꯅ ꯇꯧꯔ ꯂꯩꯔꯝꯗꯕꯅꯤ꯫ ꯃꯅꯤꯄꯨꯔꯁꯦ ꯆꯪꯖꯐꯝ ꯄꯤꯔꯒ ꯑꯗꯨ ꯃꯅꯤꯄꯨꯔ ꯇꯪꯈꯥꯏꯕꯁꯦ, ꯃꯅꯤꯄꯨꯔꯁꯦ ꯇꯪꯈꯥꯏ ꯇꯥꯕ ꯑꯁꯤ ꯀꯩꯗꯧꯕ ꯌꯥꯔꯣꯏꯅꯣ ꯍꯥꯏꯔꯤꯕ ꯁꯛꯊꯨ꯫ ꯆꯥꯔꯤꯕ ꯄꯨꯈꯝꯗꯣ ꯇꯤꯟ ꯁꯤꯠꯆꯟꯕ ꯉꯝꯕ ꯃꯤ ꯑꯗꯨꯝꯕꯅꯤ ꯅꯣꯏꯒꯤ ꯀꯨꯀꯤꯒꯤ ꯐꯨꯔꯨꯞꯁꯦ, ꯈꯪꯕ? ꯅꯃꯥꯏ ꯏꯀꯥꯏ ꯈꯪꯗꯕ꯫ ꯑꯗꯨ ꯂꯣꯏꯔꯒ ꯍꯌꯦꯡ ꯁꯤꯔꯒ ꯅꯣꯏꯒꯤ ꯍꯦꯚꯦꯟꯗꯤ ꯌꯧꯔꯔꯣꯏ꯫ ꯇꯁꯦꯡꯅ ꯍꯥꯏꯔꯀꯥꯟꯗ ꯅꯣꯏꯁꯦ ꯁꯤꯔꯒ ꯅꯣꯏꯁꯦ ꯈꯪꯒꯅꯤ, ꯈꯪꯉꯕ? ꯂꯤꯁꯁꯦ ꯁꯨꯝ ꯁꯨꯝ ꯁꯥꯡꯉꯝꯃꯅꯤ, ꯈꯪꯉꯕ? ꯅꯁꯥꯒꯤ ꯃꯄꯨ ꯅꯪꯕꯨ ꯄꯤꯁꯛ ꯄꯤꯛꯏꯉꯩꯗꯒꯤ ꯄꯤꯖ ꯄꯤꯊꯛ ꯇꯧꯔꯛꯏꯕ ꯅꯪꯒꯤ ꯃꯄꯨ, ꯅꯣꯏꯅ ꯍꯨꯏ, ꯑꯗꯨ ꯍꯨꯏꯗꯣ ꯀꯩꯅꯣ, ꯃꯄꯨ ꯆꯥꯎꯈꯠꯂꯛꯑꯒ ꯃꯄꯨ ꯆꯤꯛꯀꯦ ꯍꯥꯏꯅ ꯇꯧꯔꯤꯕ ꯍꯨꯏꯅꯦꯕ ꯅꯣꯏꯁꯦ, ꯈꯪꯕ? ꯑꯗꯨ ꯂꯣꯏꯔꯒ ꯑꯗꯨꯒꯤ ꯃꯄꯨꯗꯨꯒꯤ ꯂꯝ ꯊꯨꯝꯗꯣ ꯀꯩꯗꯧꯕꯒꯤ ꯁꯤꯖꯤꯟꯅꯕ ꯌꯥꯔꯣꯏꯗꯣꯏꯅꯣ ꯀꯥꯏꯅ ꯁꯛꯊꯨ꯫ ꯑꯗꯨꯝ ꯑꯗꯨꯃꯥꯏꯅ ꯁꯨꯝ ꯂꯩꯗꯣꯏꯅꯤ, ꯈꯪꯕ? ꯀꯨꯏꯔꯔꯣꯏ, ꯅꯣꯏ ꯁꯨꯡ ꯀꯨꯏ ꯀꯨꯏꯔꯣꯏ꯫ ꯅꯣꯏ ꯑꯗꯨꯃꯥꯏꯅ ꯁꯨꯝ ꯂꯩꯗꯣꯏꯅꯤ, ꯈꯪꯕ? ꯑꯁꯤꯒꯤ ꯂꯥꯟꯁꯦ ꯐꯈ꯭ꯔꯦ ꯍꯥꯏꯅꯁꯨ ꯈꯜꯂꯣꯕ, ꯑꯩꯈꯣꯏꯒꯤ ꯃꯅꯤꯄꯨꯔ ꯀꯨꯀꯤꯒ ꯑꯩꯈꯣꯏꯒꯤ ꯃꯩꯇꯩꯒ ꯂꯥꯟꯁꯦ ꯐꯈ꯭ꯔꯦ ꯍꯥꯏꯅꯁꯨ ꯈꯜꯂꯣꯕ꯫ ꯑꯗꯨꯒꯅꯦ, ꯀꯅꯥꯝꯅꯗꯤꯅꯦ ꯅꯣꯏꯕꯨ, ꯅꯣꯏꯒꯤ ꯐꯨꯔꯨꯞꯁꯦ ꯅꯨꯡꯁꯤꯅꯤ ꯍꯥꯏꯗꯨꯗꯤ ꯇꯣꯛꯑꯣ꯫ ꯅ ꯄꯥꯡꯒꯜ ꯏꯆꯤꯟ ꯏꯅꯥꯎꯁꯤꯡꯅ ꯅꯨꯡꯁꯤꯒꯗ꯭ꯔꯥ, ꯅ ꯅꯥꯒꯥ ꯏꯆꯤꯟ ꯏꯅꯥꯎꯁꯤꯡꯅ ꯅꯨꯡꯁꯤꯒꯗ꯭ꯔꯥ, ꯅ ꯑꯇꯣꯞꯄ ꯃꯄꯥꯟꯗ ꯆꯠꯂꯁꯨ ꯑꯩꯈꯣꯏꯒꯤ ꯍꯤꯟꯗꯤꯒꯤ ꯀꯥꯡꯕꯨꯁꯤꯡꯅꯁꯨ ꯅꯨꯡꯁꯤꯒꯗ꯭ꯔꯥ, ꯁꯨꯡꯅꯨꯡ ꯅꯨꯡꯁꯤꯔꯣꯏ꯫ ꯃꯌꯥꯝ ꯄꯨꯝꯅꯃꯛꯅ ꯂꯣꯏ ꯈꯪꯉꯤ ꯄꯣꯠꯅꯤ꯫ ꯅꯣꯏꯁꯦ ꯀꯔꯤꯅꯣ, ꯀꯗꯥꯏꯗ ꯍꯧꯔꯒ ꯁꯨꯝ ꯀꯗꯥꯏꯗꯅꯣ ꯍꯥꯏꯗꯣ꯫ ꯍꯥꯏꯗꯤ ꯖꯪꯒꯜꯗ ꯂꯩꯒꯗꯕ ꯃꯤꯁꯦ, ꯈꯪꯉꯕ, ꯑꯩꯈꯣꯏꯒꯤ ꯀꯩꯅꯣꯗ ꯄꯨꯔꯛꯄ ꯌꯥꯗꯦꯕ꯫ ꯃꯣꯏꯗꯤ ꯁꯨꯝ ꯖꯪꯒꯜꯗ ꯆꯥꯅꯩꯌꯦꯕ, ꯈꯪꯕ? ꯑꯗꯨꯒ ꯍꯨꯏꯗꯤ ꯍꯨꯏꯒꯤ ꯃꯐꯝꯗ ꯍꯥꯏꯅ ꯑꯃꯈꯛ ꯑꯗꯨꯃꯥꯏꯅ ꯇꯣꯉꯥꯟꯅ ꯑꯃꯈꯛ ꯂꯥꯛꯀꯅꯦꯕ꯫ ꯑꯗꯣ ꯂꯥꯛꯑꯒ ꯈꯪꯒꯅꯤ꯫ ꯅꯣꯏꯁꯦ ꯑꯁꯦꯡꯕꯅꯤ ꯃꯤꯒꯤ ꯃꯔꯛꯇ ꯂꯩꯕꯗꯤ ꯌꯥꯕ ꯅꯣꯏ ꯃꯤ ꯅꯠꯇꯦ, ꯈꯪꯕ? ꯑꯗꯨꯒ ꯑꯦꯛꯖꯥꯝꯄꯜ ꯑꯃ ꯄꯤꯕꯤꯒꯦ꯫ ꯑꯩꯈꯣꯏ ꯍꯟꯗꯛ ꯏꯔꯥꯡ ꯊꯣꯛꯏꯗꯣ, ꯃꯅꯤꯄꯨꯔ ꯃꯅꯨꯡꯗ ꯑꯩꯈꯣꯏꯅ ꯏꯔꯥꯡ, ꯀꯩꯅꯣ ꯃꯅꯨꯡꯗ, ꯏꯝꯐꯥꯜ ꯃꯅꯨꯡꯗ ꯑꯩꯈꯣꯏ ꯏꯔꯥꯡ ꯊꯣꯛꯏꯁꯤꯗꯤꯕ, ꯑꯩꯈꯣꯏꯒꯤ ꯏꯆꯥ ꯏꯁꯨ ꯁꯦꯝꯗꯕ ꯌꯥꯗꯦ, ꯁꯥꯇ꯭ꯔ ꯙꯃꯥ ꯑꯃ ꯂꯩ, ꯈꯪꯉꯕ? ꯃꯣꯏ ꯑꯩꯈꯣꯏ ꯑꯁꯨꯝꯕ ꯏꯔꯥꯡ ꯈꯔꯁꯤꯅ ꯃꯣꯏꯁꯦ ꯑꯗꯨꯒꯤ ꯌꯦꯡꯕ ꯌꯥꯕ ꯅꯠꯇꯦꯕ, ꯃꯣꯏ ꯐ꯭ꯌꯨꯆꯔ ꯂꯩꯔꯤꯅꯦꯕ, ꯈꯪꯕ? ꯑꯗꯨꯒꯤꯗꯃꯛꯇꯅꯤ ꯏꯔꯥꯡ ꯊꯣꯛꯏꯁꯦ꯫ ꯅꯣꯏꯒꯤ ꯑꯗꯨꯃꯥꯏꯅ ꯅꯠꯇꯦ꯫ ꯕꯣꯏꯂꯔ ꯑꯗꯨꯃꯥꯏꯅ ꯑꯉꯥꯡ ꯈꯄꯣꯛ ꯈꯄꯣꯛ ꯄꯣꯛꯁꯜꯂꯒ ꯊꯥꯛꯄ ꯉꯝꯒꯅꯤ ꯉꯝꯃꯣꯏ ꯈꯪꯗꯦ, ꯑꯗꯨ ꯂꯣꯏꯔꯒ ꯄꯣꯄꯤ ꯊꯥꯍꯜꯂꯒ, ꯑꯗꯨ ꯂꯣꯏꯔꯒ ꯅꯝꯕꯔ 2ꯒꯤ ꯅꯝꯕꯔ 4ꯒꯤ ꯙꯟꯗꯥ ꯇꯧꯍꯜꯂꯒ ꯄꯩꯁꯥ ꯀꯩꯅꯣ ꯇꯧꯒꯅꯤ, ꯑꯗꯨꯝꯕ ꯑꯃ ꯅꯠꯇꯦꯕ꯫ ꯑꯩꯈꯣꯏꯒꯤ ꯐ꯭ꯌꯨꯆꯔ ꯌꯦꯡꯗꯕ ꯌꯥꯗꯦꯕ, ꯃꯅꯤꯄꯨꯔ ꯔꯤꯄ꯭ꯔꯖꯦꯟ ꯇꯧꯗꯕ ꯌꯥꯗꯦ, ꯏꯟꯗꯤꯌꯥ ꯔꯤꯄ꯭ꯔꯖꯦꯟ ꯇꯧꯗꯕ ꯌꯥꯗꯦ꯫ ꯑꯗꯨꯅ ꯑꯩꯈꯣꯏ ꯃꯅꯤꯄꯨꯔꯗꯁꯨ ꯃꯌꯥꯝ ꯑꯃ ꯊꯣꯛꯏ, ꯃꯌꯥꯝ ꯔꯤꯄ꯭ꯔꯖꯦꯟ ꯇꯧꯏ꯫ ꯅꯣꯏꯒꯤ ꯑꯃꯐꯥꯎ ꯊꯣꯛꯄ꯭ꯔꯥ? ꯊꯣꯛꯇꯦ꯫ ꯅꯣꯏꯒꯤ ꯄꯣꯄꯤ ꯊꯥꯎ, ꯄꯣꯄꯤ ꯕꯆꯥꯎ꯫ ꯅꯣꯏ ꯑꯩꯈꯣꯏ ꯆꯥꯡꯗꯝꯅꯕꯒꯤ ꯋꯥꯗꯨꯅꯦ, ꯅꯣꯏꯒꯤ ꯑꯩꯈꯣꯏꯒꯤ ꯀꯔꯤ ꯈꯣꯡꯄꯥꯛ ꯐꯥꯎ ꯌꯧꯔꯣꯏ, ꯁꯨꯡꯌꯧ ꯌꯧꯔꯣꯏ, ꯈꯪꯉꯕ? ꯃꯥꯟꯅꯔꯛꯀꯅꯨ, ꯁꯨꯡꯌꯧ ꯌꯧꯔꯣꯏ꯫ ꯑꯗꯨꯒ ꯑꯃꯃꯝꯗ ꯉꯥꯡꯉꯛꯀꯅꯨ, ꯇꯥꯅꯤꯡꯗꯦ, ꯂꯣꯏꯁꯜꯂꯣ꯫ ꯏꯆꯤꯟ ꯏꯅꯥꯎ ꯃꯌꯥꯝ, ꯁ꯭ꯋꯥꯏꯁꯦ ꯚꯤꯗꯤꯑꯣ ꯁ꯭ꯋꯥꯏ ꯁꯨꯝ ꯂꯣꯏꯁꯤꯟꯖꯔꯒꯦ꯫ ꯇꯁꯦꯡꯅ ꯍꯥꯏꯀꯥꯟꯗ ꯑꯩꯈꯣꯏꯒꯤ ꯅꯨꯡꯁꯤꯗꯕ ꯃꯑꯣꯡ ꯃꯑꯣꯡ, ꯍꯥꯏꯕꯗꯤ ꯇꯥꯕ ꯌꯥꯗꯕ ꯋꯥ ꯃꯌꯥꯝ ꯊꯣꯛꯂꯛꯄꯁꯤꯗ ꯑꯩꯈꯣꯏ ꯅꯨꯡꯁꯤꯔꯛꯇꯕ ꯍꯥꯏꯇꯥꯔꯦꯀꯣ, ꯑꯗꯨꯒꯤꯅꯤꯀꯣ꯫ ꯑꯗꯣ ꯃꯌꯥꯝ, ꯉꯁꯤ ꯚꯤꯗꯤꯑꯣ ꯁ꯭ꯋꯥꯏ ꯁꯨꯝ ꯂꯣꯏꯁꯤꯟꯖꯔꯒꯦ꯫ ꯂꯥꯏꯛ, ꯅꯨꯡꯉꯥꯏ ꯇꯥꯔꯗꯤ ꯂꯥꯏꯛ ꯇꯧꯁꯜꯂꯝꯕꯤꯔꯝꯃꯣ, ꯆꯦꯅꯦꯜ ꯁꯕꯁꯀ꯭ꯔꯥꯏꯕ ꯇꯧꯁꯟꯕꯤꯔꯝꯃꯣ꯫ ꯑꯗꯨ ꯂꯣꯏꯔꯒ ꯑꯩꯈꯣꯏꯒꯤ ꯀꯔꯤꯕ, ꯏꯔꯥꯡꯁꯦ ꯌꯥꯝ ꯊꯨꯅ ꯐꯅ ꯑꯩꯈꯣꯏ ꯍꯥꯟꯅꯒꯤ ꯑꯗꯨꯃꯥꯏꯅ ꯇꯪꯗꯨ ꯂꯩꯇꯥꯕ ꯃꯅꯤꯄꯨꯔ ꯑꯃꯁꯨ ꯌꯥꯝ ꯌꯥꯡꯅ ꯑꯣꯏꯅꯕꯒꯤꯗꯃꯛꯇ ꯏꯁꯣꯔꯗꯁꯨ ꯊꯧꯅꯤꯕꯤꯌꯨ, ꯑꯩꯁꯨ ꯅꯤꯖꯔꯤꯀꯣ꯫ ꯑꯗꯣ ꯃꯌꯥꯝ, ꯉꯁꯤ ꯑꯣꯏꯅ ꯁ꯭ꯋꯥꯏꯗ ꯂꯣꯏꯁꯤꯟꯖꯔꯒꯦ꯫ ꯃꯩꯇꯩ ꯄꯣꯛꯄꯤ ꯏꯃꯥꯅ ꯌꯥꯏꯐꯔꯦ꯫